Hello everyone, welcome back to my channel, 7 Speed Manipur. ꯉꯁꯤꯒꯤ ꯑꯅꯧꯕ ꯆꯍꯤꯅ ꯂꯥꯛꯄꯗ ꯑꯩꯈꯣꯏꯒꯤ ꯍ꯭ꯌꯨꯟꯗꯥꯏꯒꯤ ꯚꯦꯅ꯭ꯌꯨꯁꯤꯗ ꯉꯁꯤꯗꯤ ꯃꯌꯥꯝꯗ ꯗꯤꯇꯦꯜꯁ ꯔꯤꯚ꯭ꯌꯨ ꯑꯃꯒ ꯂꯣꯏꯅꯅ ꯑꯩꯈꯣꯏꯒꯤ ꯃꯥꯒꯤ S option ꯄ꯭ꯂꯁꯅꯤꯀꯣ ꯁꯤꯒꯤ ꯚꯦꯔꯤꯌꯟꯁꯦ꯫ ꯑꯁꯤꯒꯤ ꯃꯇꯥꯡꯗ ꯍꯥꯏꯐꯦꯠ ꯁꯝꯂꯞꯄ ꯗꯤꯇꯦꯜꯁ ꯉꯁꯤꯗꯤ ꯈꯪꯃꯤꯟꯅꯁꯦ꯫ ꯑꯗꯣ ꯃꯌꯥꯝ ꯑꯅꯧꯕ ꯆꯍꯤ ꯂꯥꯛꯄꯁꯤꯗ ꯃꯌꯥꯝ ꯅꯨꯡꯉꯥꯏ ꯌꯥꯏꯐꯅ ꯑꯅꯥ ꯑꯌꯦꯛ ꯌꯥꯎꯗꯅ ꯄꯥꯟꯕ ꯑꯣꯏꯌꯨꯅ ꯑꯩꯒꯤ ꯁꯥꯏꯠꯇꯒꯤ ꯍꯥꯏꯖꯔꯤꯀꯣ꯫ ꯑꯗꯣ ꯌꯦꯡꯃꯤꯟꯅꯔꯁꯤ ꯃꯈꯥ ꯇꯥꯅꯀꯣ꯫ ꯑꯗꯨꯒ ꯑꯩꯈꯣꯏꯒꯤ ꯏꯍꯥꯟ ꯍꯥꯟꯕꯗ ꯑꯩꯈꯣꯏꯒꯤ ꯒꯥꯔꯤꯁꯤꯒꯤ ꯃꯥꯒꯤ ꯄ꯭ꯔꯥꯏꯁ ꯀꯣ꯫ ꯒꯥꯔꯤꯁꯤ ꯑꯍꯥꯟꯕꯗ ꯑꯩ ꯄ꯭ꯔꯥꯏꯁ ꯍꯥꯟꯅ ꯍꯦꯛꯇ ꯍꯥꯏꯖꯔꯛꯑꯒꯦ꯫ ꯒꯥꯔꯤꯁꯤꯒꯤ ꯄ꯭ꯔꯥꯏꯁꯁꯦ ꯑꯩꯈꯣꯏꯒꯤ ꯕꯦꯁꯇꯒꯤꯅ ꯑꯩꯈꯣꯏ ꯇꯣꯞ ꯃꯣꯗꯦꯜ ꯐꯥꯎꯕꯁꯦ ꯃꯥꯒꯤ ꯄ꯭ꯔꯥꯏꯁ ꯔꯦꯟꯖ ꯍꯥꯏꯕ ꯇꯥꯔꯦꯀꯣ꯫ ꯑꯦꯛꯁ ꯁꯣꯔꯨꯝ ꯑꯣꯏꯅ ꯍꯥꯏꯔꯕꯗ ꯑꯩꯈꯣꯏꯒꯤ 7 ꯂꯥꯈ 97 ꯀꯣ, ꯁꯨꯃꯥꯏꯅ ꯁ꯭ꯋꯥꯏ ꯊꯥꯎꯖꯟ ꯁ꯭ꯋꯥꯏꯗꯒꯤ ꯍꯧꯔꯒ ꯒꯣꯁ ꯑꯞ ꯇꯨ ꯑꯩꯈꯣꯏ 13 ꯂꯥꯈ 92,800 ꯁ꯭ꯋꯥꯏꯒꯤ ꯆꯥꯡꯗ ꯐꯪꯉꯦꯕꯀꯣ꯫ ꯑꯦꯟ ꯂꯥꯏꯟ, ꯑꯩꯈꯣꯏꯒꯤ ꯚꯦꯅ꯭ꯌꯨꯒꯤ ꯑꯦꯟ ꯂꯥꯏꯟ ꯁꯨꯃꯥꯏꯅ꯫ ꯑꯗꯒꯤ ꯅꯣꯔꯃꯦꯜ ꯑꯩꯈꯣꯏ ꯑꯦꯟ ꯂꯥꯏꯟ ꯅꯠꯇꯕꯗ ꯍꯥꯏꯕ ꯇꯥꯔꯦꯀꯣ, 13 ꯂꯥꯈ 46,600 ꯁꯨꯃꯥꯏꯅ ꯂꯩꯌꯦꯕꯀꯣ ꯑꯣꯟ ꯔꯣꯗꯇ꯫ ꯑꯗꯣ ꯄ꯭ꯔꯥꯏꯁꯁꯦ ꯃꯇꯝ ꯃꯇꯝꯒꯤ ꯑꯗꯨꯝ ꯆꯦꯟꯖꯦꯁꯇꯤ ꯑꯗꯨꯝ ꯂꯥꯛꯑꯦꯕꯀꯣ꯫ ꯑꯗꯣ ꯁꯤꯒꯤ ꯃꯥꯒꯤ ꯚꯦꯔꯤꯌꯟ ꯍꯥꯏꯕ ꯇꯥꯔꯦ, ꯚꯦꯔꯤꯌꯟꯁꯦ ꯃꯥꯁꯦ ꯃꯈꯜꯁꯦ ꯌꯥꯝꯈ꯭ꯔꯦ, 32 ꯁ꯭ꯋꯥꯏꯃꯨꯛꯀꯤ ꯆꯥꯡꯗ ꯂꯩ꯫ ꯑꯗꯨꯒ ꯁꯤꯒꯤ ꯑꯩꯈꯣꯏꯒꯤ ꯃꯥꯒꯤ ꯇ꯭ꯔꯤꯝꯁꯦ ꯑꯩꯈꯣꯏꯒꯤ E ꯀꯣ, ꯑꯗꯒꯤ E plus, ꯑꯗꯒꯤ S, ꯑꯗꯒꯤ S option, ꯑꯗꯒꯤ S option plus ꯀꯣ, ꯑꯗꯒꯤ SX, ꯑꯗꯒꯤ SX option ꯁꯨꯃꯥꯏꯅ ꯈꯥꯏꯗꯣꯛꯑꯦꯕꯀꯣ꯫ ꯑꯗꯨꯒ ꯃꯥꯒꯤ ꯀꯂꯔ ꯑꯣꯞꯁꯟꯁꯤꯅ ꯑꯩꯈꯣꯏ ꯀꯂꯔꯁꯦ 11ꯃꯨꯛꯀꯤ ꯆꯥꯡꯗ ꯁꯨꯃꯥꯏꯅ ꯂꯥꯛꯑꯦꯀꯣ꯫ ꯑꯗꯣ ꯀꯂꯔꯁꯦ ꯑꯗꯨꯝ ꯑꯗꯣꯝꯒꯤ ꯑꯄꯥꯝꯕ ꯑꯗꯨꯝ ꯌꯥꯝ ꯋꯥꯏꯗ ꯔꯦꯟꯖꯇ ꯌꯥꯝ ꯂꯩꯔꯦ ꯍꯥꯏꯇꯥꯔꯦ꯫ ꯑꯄꯥꯝꯕ ꯑꯗꯣꯝꯒꯤ ꯀꯂꯔꯗꯨꯒꯤ ꯃꯇꯨꯡ ꯏꯟꯅ ꯑꯗꯨꯝ ꯈꯟꯕꯒꯤ ꯈꯨꯗꯣꯡꯆꯥꯕꯁꯨ ꯑꯗꯨꯝ ꯂꯩꯔꯦ꯫ ꯑꯗꯣ ꯃꯔꯨꯑꯣꯏꯅ ꯑꯩꯈꯣꯏꯒꯤ ꯁꯤꯒꯤ ꯉꯁꯤꯒꯤ ꯚꯤꯗꯤꯑꯣ ꯁꯦꯝꯖꯔꯤꯁꯤ ꯃꯔꯨꯑꯣꯏꯅ ꯑꯩꯈꯣꯏꯒꯤ ꯚꯦꯅ꯭ꯌꯨꯁꯦ ꯀꯔꯤꯒꯤꯗꯃꯛ ꯑꯩꯈꯣꯏ ꯃꯌꯥꯝꯅ ꯄꯥꯝꯅꯔꯤꯅꯣ ꯍꯥꯏꯕꯁꯦ, ꯁꯤꯒꯤ ꯃꯇꯥꯡꯗꯁꯨ ꯑꯩ ꯁꯝꯂꯞꯄ ꯑꯗꯨꯝ ꯈꯔ ꯍꯥꯏꯖꯔꯛꯀꯦꯕꯀꯣ꯫ ꯑꯗ ꯃꯥꯁꯤ ꯑꯩꯈꯣꯏꯒꯤ ꯃꯔꯨꯑꯣꯏꯅ ꯁꯕ ꯑꯩꯈꯣꯏꯒꯤ 4 ꯃꯤꯇꯔ SUV ꯍꯥꯏꯇꯥꯔꯦꯀꯣ꯫ ꯍꯥꯏꯗꯤ 4 ꯃꯤꯇꯔꯒꯤ ꯐꯥꯎꯒꯤ ꯃꯅꯨꯡꯗ ꯂꯩꯕ ꯑꯗꯨꯝꯕ ꯒꯥꯔꯤ, ꯌꯥꯝꯅꯁꯨ ꯆꯥꯎꯗꯕꯀꯣ, ꯌꯥꯝꯅꯁꯨ ꯄꯤꯛꯇꯕ ꯑꯗꯨꯒꯨꯝꯕ ꯑꯩꯈꯣꯏꯒꯤ ꯃꯔꯛ ꯍꯥꯏꯇꯥꯔꯦꯀꯣ꯫ ꯁꯤꯅ ꯑꯩꯈꯣꯏꯒꯤ ꯀꯩ ꯍꯥꯏꯇꯥꯔꯦ, ꯏꯔꯥꯏ ꯂꯥꯏꯅ ꯑꯩꯈꯣꯏ ꯁꯤꯇꯤꯗ ꯀꯩꯗ, ꯍꯣꯏ, ꯇ꯭ꯔꯥꯐꯤꯛꯇ ꯌꯥꯝꯅ ꯏꯖꯤꯂꯤ ꯑꯩꯈꯣꯏꯒꯤ ꯀꯩꯅꯣ ꯇꯧꯕ ꯌꯥꯕ ꯍꯥꯏꯇꯥꯔꯦ, ꯃꯨꯚ ꯇꯧꯕ ꯌꯥꯕꯒꯤ ꯈꯨꯗꯣꯡꯆꯥꯕ ꯑꯗꯨꯝ ꯁꯨꯝꯕꯁꯦ ꯂꯩꯌꯦꯕꯀꯣ꯫ ꯑꯗꯒꯤ ꯄꯥꯔꯀꯤꯡꯒꯤ, ꯍꯧꯖꯤꯛ ꯄꯥꯔꯀꯤꯡꯒꯤ ꯄ꯭ꯔꯣꯕ꯭ꯂꯦꯝ ꯃꯌꯥꯝꯁꯨ ꯂꯩꯀꯣ꯫ ꯑꯗꯣ ꯄꯥꯔꯀꯤꯡꯒꯤꯗꯨꯁꯨ ꯑꯩꯈꯣꯏ ꯁꯤꯅ ꯁꯨꯝ, ꯁꯤꯅ ꯈꯤꯇꯪ ꯄꯤꯛꯇꯛ ꯇꯧꯕꯁꯤꯅ ꯑꯗꯨꯝ ꯈꯨꯗꯣꯡꯆꯥꯕꯁꯤ ꯃꯌꯥꯝ ꯍꯦꯜꯂꯛꯄ꯫ ꯑꯁꯨꯝꯕ ꯃꯈꯜ ꯃꯌꯥꯝ ꯂꯩꯈ꯭ꯔꯦ꯫ ꯑꯗꯨꯒ ꯃꯥꯁꯦ ꯑꯩꯈꯣꯏꯒꯤ ꯏꯟꯖꯤꯟ ꯑꯣꯞꯁꯟ ꯍꯥꯏꯕ ꯇꯥꯔꯦ, ꯏꯟꯖꯤꯟ ꯑꯣꯞꯁꯟꯁꯦ ꯑꯃꯨꯛ ꯃꯈꯜ ꯑꯍꯨꯝꯗ ꯑꯃꯨꯛ ꯂꯩꯔꯦ꯫ ꯑꯁꯤ 1.2 ꯅꯦꯆꯔꯦꯜꯂꯤ ꯑꯦꯁꯄꯤꯔꯦꯇꯦꯠ ꯑꯃ ꯂꯩꯔꯦ, ꯑꯗꯨꯒ ꯑꯃꯨꯛ 1 ꯂꯤꯇꯔ ꯇꯔꯕꯣ ꯑꯃꯨꯛ ꯂꯩꯔꯦꯀꯣ, ꯑꯗꯨꯒ ꯑꯃꯨꯛ 1.5 ꯗꯤꯖꯜ ꯏꯟꯖꯤꯟꯗ ꯑꯃꯨꯛ ꯂꯩꯔꯦꯕꯀꯣ꯫ ꯑꯗꯨꯒ ꯑꯃꯨꯛ ꯇ꯭ꯔꯥꯟꯁꯃꯤꯁꯟꯁꯦ ꯑꯃꯨꯛ ꯑꯣꯇꯣꯃꯦꯇꯤꯛ ꯀꯣ, ꯑꯗꯒꯤ IMT, ꯑꯗꯒꯤ DCT, ꯁꯨꯃꯥꯏꯅ ꯃꯥꯒꯤꯁꯨ ꯃꯈꯜ, ꯑꯩ ꯁ꯭ꯀ꯭ꯔꯤꯟꯗ ꯑꯗꯨꯝ ꯐꯖꯅ ꯃꯥꯏ ꯗꯤꯇꯦꯜꯁꯁꯨ ꯁ꯭ꯀ꯭ꯔꯤꯟꯗꯁꯨ ꯑꯗꯨꯝ ꯍꯥꯞꯆꯔꯛꯑꯒꯦꯀꯣ꯫ ꯑꯦꯛꯁꯇꯦꯔꯤꯌꯔꯒꯤ ꯍꯥꯟꯅ ꯑꯗꯨꯝ ꯍꯥꯏꯖꯔꯒꯦ꯫ ꯑꯦꯛꯁꯇꯦꯔꯤꯌꯔꯁꯦ ꯌꯦꯡꯕꯤꯔꯣ, ꯃꯥꯒꯤ ꯐ꯭ꯔꯟꯠ ꯒ꯭ꯔꯤꯜꯁꯦ ꯁꯤꯅ ꯀꯂꯔ ꯕ꯭ꯂꯦꯛ ꯍꯥꯏꯕ ꯇꯥꯔꯦꯀꯣ, ꯕ꯭ꯂꯦꯛ ꯀꯂꯔꯅꯤ꯫ ꯑꯗ ꯁꯤꯗ DRLꯒꯤ ꯑꯀꯣꯏꯕꯁꯦ ꯁꯨꯃꯥꯏꯅ ꯎꯕ ꯐꯪꯒꯅꯤꯀꯣ꯫ ꯑꯗꯣ ꯄ꯭ꯔꯣꯖꯦꯛꯇꯔꯁꯦ LEDꯗ ꯑꯗꯨꯝ ꯂꯥꯛꯑꯅꯤꯀꯣ꯫ ꯑꯗꯣ ꯁꯤꯒꯤ ꯂꯥꯏꯠꯁꯤꯁꯨ ꯑꯩꯈꯣꯏꯒꯤ ꯇꯔꯟ, ꯑꯩꯈꯣꯏ ꯀꯣꯔꯅꯔꯗꯁꯨ ꯌꯥꯝꯅ, ꯍꯥꯏꯗꯤ ꯌꯥꯝ ꯃꯔꯥꯡ ꯀꯥꯏꯅ ꯎꯕ ꯐꯪꯒꯅꯤꯀꯣ, ꯃꯥꯒꯤ ꯀꯩꯅꯣꯁꯦ ꯌꯥꯎꯔꯤ ꯂꯥꯏꯠꯁꯦ꯫ ꯑꯗꯩ ꯁꯤꯗꯁꯨ ꯑꯩꯈꯣꯏꯒꯤ ꯁꯤꯗ ꯍꯦꯂꯣꯖꯦꯟꯗ ꯁꯨꯝ ꯌꯥꯎꯔꯦ ꯁꯨꯃꯥꯏꯅꯀꯣ꯫ ꯑꯗꯣ ꯁꯤꯅ ꯇꯔꯟ ꯏꯟꯗꯤꯀꯦꯇꯔ ꯑꯣꯏꯅ ꯊꯕꯛ ꯇꯧꯕꯒꯤ ꯁꯤꯒꯅꯦꯜꯁꯦ ꯁꯤꯗꯁꯨ ꯑꯗꯨꯝ ꯀꯩꯅꯣ ꯇꯧꯅꯤ꯫ ꯑꯗꯨꯒ ꯃꯔꯨꯑꯣꯏꯅ ꯃꯥꯒꯤ ꯑꯩꯈꯣꯏ ꯃꯈꯥꯗ ꯐꯣꯛ ꯂꯦꯝ ꯑꯃ ꯁꯤꯗ ꯃꯤꯁ ꯑꯣꯏꯔꯤꯁꯦ ꯀꯩꯒꯤꯅꯣ ꯍꯥꯏꯀꯥꯟꯗ, ꯍꯥꯏꯔꯤꯕ ꯁꯤꯒꯤ ꯄ꯭ꯔꯣꯖꯦꯛꯇꯔ LEDꯁꯤꯅ ꯁꯤꯒꯤ ꯂꯥꯏꯠꯁꯦ ꯑꯗꯨꯝ ꯐꯖꯅ ꯗꯤꯁꯦꯟ ꯑꯣꯏꯌꯦꯕꯀꯣ, ꯌꯥꯝ ꯐꯖꯅ ꯉꯥꯜꯂꯦ ꯕ꯭ꯔꯥꯏꯠꯅꯦꯁ, ꯑꯗꯨꯅ ꯀꯩꯁꯨ ꯁꯤꯒꯤ ꯗꯔꯀꯥꯔ ꯑꯣꯏꯗꯕ ꯍꯥꯏꯕ ꯇꯥꯔꯦ꯫ ꯑꯗꯨꯒꯤ ꯃꯇꯨꯡ ꯏꯟꯅ ꯁꯤꯗ ꯑꯗꯨꯝ ꯍꯥꯞꯄꯒ ꯑꯗꯨꯝ ꯂꯣꯏꯁꯜꯂꯦꯕꯀꯣ꯫ ꯑꯗꯣ ꯁꯨꯃꯥꯏꯅ ꯎꯒꯅꯤ꯫ ꯑꯗꯨꯒ ꯃꯥꯁꯦ ꯁꯤꯗꯗꯤ ꯑꯗꯥꯁ ꯌꯥꯎꯗ꯭ꯔꯦꯀꯣ꯫ ꯌꯦꯡꯕꯤꯔꯣ, ꯃꯥꯒꯤ ꯂꯨꯛꯁꯦ ꯁꯨꯃꯥꯏꯅ ꯎꯒꯅꯤ꯫ ꯑꯗꯨꯒ ꯑꯩꯈꯣꯏ ꯁꯥꯏꯠ ꯂꯣꯝꯗ ꯂꯥꯛꯄ ꯀꯥꯟꯗꯀꯣ, ꯁꯥꯏꯠ ꯂꯣꯝꯗ ꯂꯥꯛꯄ ꯀꯥꯟꯗ ꯁꯨꯃꯥꯏꯅ ꯎꯕ ꯐꯪꯒꯅꯤ꯫ ꯃꯥꯒꯤ ꯑꯩꯈꯣꯏꯒꯤ ꯇꯌꯥꯔꯁꯦ ꯃꯥꯒꯤ ꯑꯦꯄꯣꯂꯣ ꯇꯌꯥꯔꯗ ꯂꯥꯛꯑꯦꯀꯣ꯫ ꯑꯗꯣ ꯁꯤꯗ ꯁꯤ ꯑꯄꯔ ꯚꯦꯔꯤꯌꯟ ꯇꯣꯞ ꯃꯣꯗꯦꯜ 16ꯗ ꯂꯥꯛꯀꯗꯣꯏꯅꯤꯀꯣ꯫ ꯑꯗꯨꯒ ꯁꯁꯄꯦꯟꯁꯟ ꯁꯦꯇꯞꯁꯦ ꯁꯨꯃꯥꯏꯅ ꯎꯕ ꯐꯪꯒꯅꯤ ꯃꯅꯨꯡꯗꯁꯨ꯫ ꯑꯗꯨꯒ ꯁꯤꯗꯗꯤ ꯑꯦꯂꯣꯏꯁꯦ ꯄꯤꯗ꯭ꯔꯦꯕꯀꯣ, ꯇꯣꯞ ꯚꯦꯔꯤꯌꯟ ꯑꯗꯨꯝ ꯄꯤꯒꯗꯣꯏꯅꯤ꯫ ꯁꯤꯗ ꯃꯥꯒꯤ 95 ꯕꯥꯏ 65 R15 ꯍꯥꯏꯅ ꯁꯨꯃꯥꯏꯅ ꯍꯥꯏꯔꯤꯁꯦ꯫ ꯃꯌꯥꯝ ꯁꯤꯁꯨ ꯍꯥꯏꯐꯦꯠꯇꯪ ꯑꯩ ꯍꯥꯏꯖꯔꯛꯀꯦꯕꯀꯣ꯫ 195 ꯍꯥꯏꯁꯤꯅ ꯃꯥꯒꯤ ꯕ꯭ꯔꯣꯗꯅꯦꯁꯇꯨꯅꯦꯕꯀꯣ꯫ 65 ꯍꯥꯏꯁꯤꯅ ꯃꯥꯒꯤ ꯁꯤꯒꯤ ꯊꯤꯛꯅꯦꯁ ꯍꯥꯏꯕ ꯇꯥꯔꯦꯀꯣ, ꯇꯌꯥꯔꯁꯤꯒꯤꯀꯣ꯫ ꯑꯗꯨꯒ R15 ꯍꯥꯏꯁꯤꯅ ꯃꯥꯒꯤ ꯔꯤꯝꯗꯨꯅꯦꯕꯀꯣ, ꯃꯥꯒꯤ ꯔꯤꯝ ꯁꯤꯒꯤ ꯁꯥꯏꯖ, ꯁꯤꯒꯤ ꯀꯩꯅꯣꯁꯦ, ꯁꯤ 15 ꯏꯟꯆꯅꯤ ꯍꯥꯏꯕꯅꯤ꯫ ꯑꯗꯣ ꯃꯥꯒꯤ ꯀ꯭ꯂꯦꯗꯤꯡꯗꯤ ꯁꯨꯃꯥꯏꯅ ꯌꯥꯎꯋꯦꯀꯣ꯫ ꯑꯗꯨꯒ ꯁꯤꯗꯁꯨ ꯑꯩꯈꯣꯏꯒꯤ ꯇꯔꯟ ꯏꯟꯗꯤꯀꯦꯇꯔ ꯁꯨꯃꯥꯏꯅ ꯑꯗꯨꯝ LEDꯗ ꯁꯨꯃꯥꯏꯅ ꯄꯤꯒꯅꯤ, ORVMꯗ ꯑꯗꯨꯝ ꯌꯥꯎꯖꯔꯦ, ꯁꯨꯃꯥꯏꯅ ꯂꯩꯒꯅꯤ꯫ ꯑꯗꯣ ꯁꯥꯏꯠꯀꯤ ꯂꯨꯛꯁꯦ ꯑꯗꯨꯒ ꯁꯤꯗꯩꯗꯁꯨ ꯑꯩꯈꯣꯏꯒꯤ ꯔꯨꯐ ꯔꯦꯜꯗ ꯁꯨꯃꯥꯏꯅ ꯄꯤꯔꯦꯀꯣ꯫ ꯑꯗꯨꯒ ꯁꯤꯅ ꯐ꯭ꯌꯨꯋꯦꯜꯒꯤꯀꯣ, ꯐ꯭ꯌꯨꯋꯦꯜ ꯂꯣꯝꯗ ꯂꯥꯛꯄ ꯀꯥꯟꯗ ꯃꯥꯁꯦ ꯑꯗꯨꯝ ꯑꯦꯚꯔꯦꯖ ꯃꯥꯏꯂꯦꯖꯁꯦ ꯑꯗꯨꯝ ꯐꯖꯩꯀꯣ, ꯁ꯭ꯀ꯭ꯔꯤꯟ ꯑꯗꯨꯝ ꯍꯥꯞꯆꯔꯛꯏꯀꯣ꯫ ꯑꯗꯒꯤ ꯑꯩꯈꯣꯏꯒꯤ ꯂꯨꯛꯁꯃꯛꯇ ꯑꯣꯏꯔꯦ, ꯍꯥꯏꯔꯤꯕ ꯑꯩꯈꯣꯏꯒꯤ ꯚꯦꯅ꯭ꯌꯨꯁꯦ ꯑꯗꯨꯝ ꯀꯩ ꯍꯥꯏꯇꯥꯔꯦ, ꯌꯥꯝ ꯐ꯭ꯔꯦꯁ ꯂꯨꯛ ꯑꯃꯒ ꯂꯣꯏꯅꯅ ꯂꯥꯛꯄ ꯒꯥꯔꯤꯁꯨ ꯑꯣꯏꯗꯣꯏꯅꯤꯀꯣ꯫ ꯑꯗꯨ ꯁꯤꯒꯤ ꯃꯊꯪꯒꯤ ꯑꯩꯈꯣꯏꯒꯤ ꯅꯦꯛꯁ ꯀꯩꯅꯣꯗꯤ ꯂꯩꯇ꯭ꯔꯤꯀꯣ ꯍꯧꯖꯤꯛ ꯐꯥꯎꯕꯒꯤ ꯑꯣꯏꯅ꯫ ꯁꯤꯅ ꯍꯧꯖꯤꯛ ꯍꯧꯖꯤꯛꯀꯤ ꯑꯣꯏꯅ ꯐ꯭ꯔꯦꯁ ꯍꯥꯏꯕ ꯇꯥꯔꯦ꯫ ꯃꯃꯥꯡꯒꯤ ꯂꯨꯛꯁ ꯑꯃ ꯑꯃꯨꯛ ꯇꯣꯉꯥꯜꯂꯦꯕ, ꯁꯤꯅ ꯑꯃꯨꯛ ꯇꯣꯉꯥꯜꯂꯦꯀꯣ꯫ ꯁꯤꯅ ꯑꯃꯨꯛ ꯀꯅꯦꯛꯇꯦꯠ ꯂꯥꯏꯠꯁꯦ, ꯁꯤ ꯀꯅꯦꯛꯇꯦꯠ ꯑꯃꯨꯛ ꯑꯣꯏꯔꯛꯑꯅꯦꯕꯀꯣ꯫ ꯑꯗꯨꯅ ꯌꯦꯡꯕꯗ ꯌꯥꯝꯅ ꯐꯖꯍꯜꯂꯤꯀꯣ ꯔꯣꯗ ꯄ꯭ꯔꯦꯖꯦꯟꯁꯇ꯫ ꯑꯗꯨꯒ ꯃꯅꯤꯡꯒꯤ ꯔꯤꯐ꯭ꯂꯦꯛꯇꯔ ꯁꯨꯃꯥꯏꯅ ꯌꯥꯎꯔꯛꯑꯅꯤꯀꯣ꯫ ꯑꯗꯨꯒ ꯁꯤꯗꯩꯗꯁꯨ ꯑꯩꯈꯣꯏꯒꯤ ꯔꯤꯌꯔ ꯋꯥꯏꯄꯔꯗꯤ ꯁꯤꯗ ꯑꯃꯨꯛ ꯃꯤꯁ ꯑꯣꯏꯔꯦꯕꯀꯣ꯫ ꯑꯗꯨꯒ ꯁꯤꯗ ꯗꯤꯐꯣꯒꯔꯗꯤ ꯌꯥꯎꯖꯔꯦꯕꯀꯣ꯫ ꯑꯗꯩ ꯍꯥꯏ ꯃꯥꯎꯟꯇꯦꯠ ꯁ꯭ꯇꯣꯞ ꯂꯦꯝ, ꯑꯗꯩ ꯁꯥꯔꯛ ꯐꯤꯟ ꯑꯦꯟꯇꯦꯅꯥꯀꯣ, ꯁꯨꯃꯥꯏꯅ ꯂꯩꯖꯔꯦ꯫ ꯑꯗꯨꯒ ꯁꯤꯁꯤꯗ ꯑꯆꯧꯕ ꯂꯣꯒꯣꯒ ꯂꯣꯏꯅꯅ ꯑꯩꯈꯣꯏꯒꯤ ꯁꯤꯗꯩꯗ ꯔꯤꯌꯔ ꯚ꯭ꯌꯨ ꯀꯦꯃꯦꯔꯥꯁꯤ ꯌꯥꯎꯔꯦꯀꯣ꯫ ꯁꯨꯃꯥꯏꯅ ꯑꯦꯛꯁꯇꯦꯔꯤꯌꯔꯒꯤꯗꯤ ꯁꯨꯃꯥꯏꯅ ꯂꯩꯒꯅꯤ꯫ ꯑꯗꯨꯒ ꯃꯥꯁꯤ ꯑꯩꯈꯣꯏꯒꯤ ꯒ꯭ꯂꯣꯕꯦꯜ NCAPꯇꯁꯨꯅꯦ, ꯃꯥꯁꯦ ꯃꯦꯛꯁꯤꯃꯝ ꯑꯩꯈꯣꯏꯒꯤ 4 ꯁ꯭ꯇꯥꯔ ꯀꯣ ꯐꯪꯉꯦꯕꯀꯣ ꯁꯦꯐꯇꯤꯗ꯫ ꯑꯗꯨꯅ ꯁꯦꯐꯇꯤꯒꯤ ꯔꯣꯝꯗ ꯌꯦꯡꯉꯒꯁꯨ ꯍꯥꯏꯔꯤꯕ ꯒꯥꯔꯤꯁꯤ ꯌꯥꯝꯅ ꯑꯗꯨꯝ ꯌꯥꯔꯦ ꯍꯥꯏꯕ ꯇꯥꯔꯦ꯫ ꯑꯥꯎꯠ ꯑꯣꯐ 5ꯇ 4 ꯁ꯭ꯇꯥꯔ ꯐꯪꯉꯦꯕꯀꯣ꯫ ꯑꯗꯨꯒ ꯑꯩꯈꯣꯏ ꯃꯦꯟꯂꯤ ꯃꯥꯒꯤ ꯔꯥꯏꯚꯦꯜ ꯍꯥꯏꯕ ꯇꯥꯔꯦ, ꯃꯥꯒꯤ ꯀꯣꯝꯄꯤꯇꯤꯇꯔꯁꯤꯡꯁꯦ ꯀꯩ ꯀꯩ ꯂꯩꯒꯦ ꯍꯥꯏꯔ ꯀꯥꯟꯗ ꯑꯩꯈꯣꯏꯒꯤ ꯅꯦꯛꯁꯟ, ꯇꯥꯇꯥꯒꯤ ꯅꯦꯛꯁꯟ ꯂꯩꯔꯦ, ꯑꯗꯩ ꯀꯤꯌꯥꯒꯤ ꯁꯣꯅꯦꯠ ꯂꯩꯔꯦ, ꯑꯗꯒꯤ ꯃꯥꯔꯨꯇꯤ ꯁꯨꯖꯨꯀꯤꯅ ꯑꯩꯈꯣꯏ ꯕ꯭ꯔꯦꯖꯥ ꯂꯩꯔꯦ꯫ ꯑꯗꯨꯒ ꯍꯥꯏꯔꯤꯕꯁꯤꯡꯁꯤ ꯃꯥꯒꯤ ꯀꯣꯝꯄꯤꯇꯤꯇꯔ ꯉꯥꯛꯇꯅꯤꯀꯣ꯫ ꯑꯗꯣ ꯁꯤ ꯃꯌꯥꯝꯁꯤꯒꯤ ꯃꯅꯨꯡꯗ ꯁꯤꯁꯨ ꯑꯗꯨꯝ ꯀꯟꯁꯤꯗꯔ ꯇꯧꯕ ꯌꯥꯕ ꯒꯥꯔꯤ ꯑꯃ ꯑꯗꯨꯝ ꯑꯣꯏꯌꯦꯕꯀꯣ꯫ ꯍꯥꯏꯗꯤ ꯃꯥꯒꯤ ꯂꯨꯛꯁꯃꯛꯇ ꯌꯦꯡꯉꯦ, ꯑꯗꯒꯤ ꯃꯥꯒꯤ ꯁꯥꯏꯖ, ꯐꯤꯒꯔ, ꯁ꯭ꯇ꯭ꯔꯛꯆꯔ, ꯕꯣꯛꯁꯤ ꯇꯥꯏꯞꯇ ꯑꯗꯨꯝ ꯒꯥꯔꯤꯁꯤꯒꯤ, ꯑꯗꯨꯒ ꯄ꯭ꯔꯣꯄꯔ SUVꯒꯤ ꯂꯨꯛꯁ ꯑꯃꯒ ꯂꯣꯏꯅꯅ ꯑꯗꯨꯝ ꯂꯥꯛꯑꯦꯕꯀꯣ꯫ ꯑꯗꯨꯒ ꯁꯤꯒꯤ ꯃꯥꯒꯤ ꯑꯩꯈꯣꯏꯒꯤ ꯃꯈꯥꯒꯤ ꯑꯩꯈꯣꯏꯒꯤ ꯒ꯭ꯔꯥꯎꯟ ꯀ꯭ꯂꯤꯌꯔꯦꯟꯁꯁꯦ, ꯁꯤ ꯑꯩꯈꯣꯏ 190 ꯇꯨ 95ꯀꯤ ꯀꯩꯅꯣꯗ ꯆꯥꯡꯗ ꯂꯩꯀꯣ, ꯃꯥꯒꯤꯁꯦ ꯑꯗꯨꯝ ꯋꯥꯡꯉꯦ꯫ ꯑꯗꯨꯒ ꯃꯊꯛꯇ ꯁ꯭ꯀꯤꯠ ꯄ꯭ꯂꯦꯠ ꯃꯃꯥꯡꯗꯁꯨ ꯌꯥꯎꯔꯤ, ꯑꯗꯩ ꯃꯅꯤꯡꯗꯁꯨ ꯌꯥꯎꯔꯤꯀꯣ꯫ ꯁꯤꯅ ꯑꯩꯈꯣꯏꯒꯤ ꯑꯗꯨꯝ ꯌꯦꯡꯕꯗ ꯒꯥꯔꯤꯁꯤꯒꯤ ꯀꯩ ꯍꯥꯏꯇꯥꯔꯦ, ꯔꯒꯦꯗ ꯂꯨꯛꯁ ꯑꯃꯒ ꯂꯣꯏꯅꯅ SUV ꯑꯃꯒꯤ ꯐꯤꯜ ꯑꯃ ꯑꯗꯨꯝ ꯁꯤꯗ ꯑꯣꯏꯍꯟꯕ ꯑꯗꯨꯝ ꯐꯥꯎꯍꯜꯂꯦꯕꯀꯣ꯫ ꯑꯗꯨꯒ ꯃꯥꯒꯤ ꯗꯥꯏꯃꯦꯟꯁꯟ ꯂꯣꯝꯗ ꯂꯥꯛꯄ ꯀꯥꯟꯗ, ꯗꯥꯏꯃꯦꯟꯁꯟꯁꯤꯗ ꯑꯩ ꯁ꯭ꯀ꯭ꯔꯤꯟꯗ ꯑꯗꯨꯝ ꯍꯥꯞꯆꯔꯛꯑꯒꯦ꯫ ꯃꯥꯒꯤ ꯀꯩꯅꯣꯁꯦ, ꯋꯤꯜ ꯕꯦꯁꯁꯤꯁꯨ ꯑꯩꯈꯣꯏꯒꯤ 2500 mmꯒꯤ ꯆꯥꯡꯅꯤ꯫ ꯑꯗꯨꯒ ꯑꯩ ꯍꯧꯖꯤꯛ ꯃꯥꯒꯤ ꯑꯩꯈꯣꯏꯒꯤ ꯑꯦꯛꯁꯇꯦꯔꯤꯌꯔꯒꯤꯁꯦ ꯂꯣꯏꯁꯤꯟꯈ꯭ꯔ ꯃꯇꯨꯡꯗ ꯃꯅꯨꯡꯗ ꯑꯩꯈꯣꯏꯒꯤ ꯏꯟꯇꯦꯔꯤꯌꯔꯗ ꯑꯃꯨꯛꯁꯨ ꯑꯃꯨꯛ ꯀꯩꯀꯩ ꯂꯩꯒꯦ ꯍꯥꯏꯕꯗꯣ ꯁꯤ ꯑꯗꯨꯝ ꯌꯦꯡꯃꯤꯟꯅꯁꯤꯀꯣ꯫ ꯏꯟꯇꯦꯔꯤꯌꯔꯁꯦ ꯑꯃꯨꯛ ꯌꯦꯡꯁꯦ, ꯏꯟꯇꯦꯔꯤꯌꯔꯁꯤꯗ ꯀꯩꯀꯩ ꯂꯩꯒꯦ ꯍꯥꯏꯕꯗꯣ꯫ ꯁꯤꯗ ꯁꯤꯁꯤ S option ꯄ꯭ꯂꯁꯇꯨꯅꯤ꯫ ꯃꯥꯒꯤ ꯁꯤꯗꯩꯗ ꯂꯩꯔꯤꯁꯦ ꯌꯦꯡꯉꯣ, ꯁꯤꯗ ꯁꯣꯐ ꯇꯆꯀꯨꯝꯕꯗꯤ ꯑꯝꯇ ꯌꯥꯎꯗ꯭ꯔꯦꯕ ꯃꯦꯇꯔꯤꯌꯦꯜꯁꯦ꯫ ꯁꯤꯅ ꯑꯣꯜ ꯄꯥꯋꯔ ꯋꯤꯟꯗꯣ, ꯑꯗꯩ ꯂꯣꯛ ꯑꯟꯂꯣꯛ ꯇꯧꯕꯩꯅꯤ ꯋꯤꯟꯗꯣꯒꯤꯀꯣ꯫ ꯑꯗꯩ ꯁꯤꯅ ORVM ꯀꯩꯅꯣ ꯇꯧꯕꯩꯅꯤ, ꯀꯩ ꯍꯥꯏꯔꯦ, ꯁꯦꯠ ꯇꯧꯕꯩꯅꯤꯀꯣ꯫ ꯑꯗꯨꯒ ꯁꯣꯝꯗ ꯑꯃꯨꯛ ꯂꯥꯛꯄ ꯀꯥꯟꯗꯅ ꯁꯤꯗ ꯑꯃꯨꯛ ꯂꯩꯔꯤꯁꯦ ꯌꯦꯡꯕꯤꯔꯣ, ꯁꯤꯅ ꯍꯦꯗꯂꯥꯏꯠ ꯂꯦꯚꯦꯂꯔ ꯍꯥꯏꯕ ꯇꯥꯔꯦ꯫ ꯑꯗꯨꯒ ꯁꯣꯝ ꯅꯥꯀꯟꯗꯅ ꯑꯃꯨꯛ idle start stop of on ꯇꯧꯕꯒꯤ, ꯑꯗꯨ ꯇ꯭ꯔꯦꯛꯁꯟ ꯑꯣꯐ ꯑꯣꯟ ꯇꯧꯕꯒꯤ ꯁꯨꯝ ꯌꯥꯎꯖꯔꯦ꯫ ꯑꯗꯨꯒ ꯁꯣꯝꯗꯁꯨ ꯑꯃꯨꯛ ꯂꯥꯛꯄ ꯀꯥꯟꯗ ꯃꯥꯒꯤ ꯀꯩꯅꯣꯁꯦ ꯁꯨꯃꯥꯏꯅ ꯂꯩꯒꯅꯤ, ꯍꯥꯏꯠ ꯑꯦꯗꯖꯁꯃꯦꯟꯁꯦ ꯃꯦꯅꯨꯋꯦꯂꯤ ꯑꯦꯗꯖꯁ ꯇꯧꯔꯦ꯫ ꯑꯗꯨꯒ ꯁꯤ ꯇꯣꯞ ꯚꯦꯔꯤꯌꯦꯟꯗꯗꯤ ꯃꯥꯁꯦ ꯑꯩꯈꯣꯏꯒꯤ ꯀꯩꯅꯣ ꯂꯥꯛꯑꯦꯀꯣ, ꯑꯩꯈꯣꯏꯒꯤ ꯏꯂꯦꯛꯇ꯭ꯔꯤꯀꯦꯜ ꯑꯦꯗꯖꯁꯇꯦꯕꯜ ꯇꯧꯕ ꯌꯥꯕꯗꯣ ꯑꯗꯨꯝ ꯂꯥꯛꯑꯦꯕꯀꯣ꯫ ꯑꯣꯀꯦ, ꯑꯗꯨ ꯀꯥꯈꯠꯂꯒ ꯑꯃꯨꯛ ꯌꯦꯡꯁꯦꯕꯀꯣ, ꯃꯥꯒꯤ ꯀꯩꯅꯣꯁꯤꯡꯁꯦ, ꯐꯤꯆꯔꯁꯤꯡꯁꯦꯀꯣ꯫ ꯁꯨꯃꯥꯏꯅ ꯎꯕ ꯐꯪꯒꯅꯤꯀꯣ꯫ ꯑꯗꯣ ꯃꯥꯒꯤ ꯀꯩꯅꯣꯁꯦ ꯁꯤꯗꯒꯤ ꯑꯗꯨꯝ ꯁꯥꯟꯅꯔꯅꯤꯀꯣ, ꯀꯟꯇ꯭ꯔꯣꯜꯁꯦ ꯁꯤꯗꯒꯤ ꯑꯗꯨꯝ ꯁꯥꯟꯅꯔꯅꯤ ꯍꯥꯏꯅ꯫ ꯇꯥꯌꯔ ꯄ꯭ꯔꯦꯁꯔꯒꯤ ꯃꯣꯅꯤꯇꯔ ꯑꯗꯨꯁꯨ ꯑꯃꯨꯛ ꯌꯥꯎꯔꯦꯕꯀꯣ꯫ ꯑꯗꯨ ꯁꯨꯃꯥꯏꯅ ꯂꯩꯒꯅꯤꯀꯣ꯫ ꯑꯗꯣ ꯁꯣꯝꯁꯤꯅ ꯑꯩꯈꯣꯏꯒꯤ ꯁ꯭ꯄꯤꯗꯣꯃꯤꯇꯔꯅꯦ, ꯁꯣꯝꯅ RPMꯒꯤꯅꯤꯀꯣ꯫ ꯑꯗꯩꯁꯦ ꯐꯨꯋꯦꯜꯒꯤ ꯏꯟꯗꯤꯀꯦꯁꯟ ꯁꯤꯗꯗꯤ ꯌꯥꯎꯔꯅꯤ, ꯑꯗꯨ ꯇꯦꯝꯄꯔꯦꯆꯔꯒꯤꯁꯨ, ꯏꯟꯖꯤꯟꯒꯤꯁꯨ, ꯑꯗꯩ ꯂꯥꯏꯠꯀꯤꯁꯨ ꯀꯣ, ꯑꯗꯩ ꯐꯨꯋꯦꯜ ꯁꯤꯗꯩꯗ ꯂꯣꯏ ꯄꯤꯔꯦꯕꯀꯣ꯫ ꯑꯗꯒꯤ ꯗꯤꯁꯇꯦꯟꯁ ꯇꯨ ꯑꯦꯝꯇꯤ ꯀꯣ, ꯑꯗꯨꯝꯕ ꯃꯌꯥꯝ ꯑꯃ ꯁꯤꯗꯩꯗ ꯂꯣꯏ ꯄꯤꯔꯦ ꯍꯥꯏꯕ ꯇꯥꯔꯦꯀꯣ꯫ ꯑꯗꯨꯒ ꯌꯦꯡꯕꯗꯁꯨ ꯌꯥꯝꯅ ꯐ꯭ꯔꯦꯁ ꯂꯨꯛ, ꯑꯩꯈꯣꯏꯗꯤ ꯌꯥꯝꯅ ꯔꯤꯐ꯭ꯔꯦꯁꯤꯡ ꯑꯣꯏꯕ ꯑꯗꯨꯝꯕ ꯂꯨꯛꯁ ꯑꯃꯒ ꯂꯣꯏꯅꯅ ꯂꯥꯛꯑꯦ꯫ ꯑꯗꯨꯒ ꯁꯤꯜꯚꯔ ꯑꯩꯈꯣꯏꯒꯤ ꯀꯩꯅꯣ ꯑꯃ, ꯐꯤꯅꯤꯁ ꯑꯃꯒ ꯂꯣꯏꯅꯅ꯫ ꯑꯗꯣ ꯁꯣꯝ ꯅꯥꯀꯟꯁꯤꯗꯅ ꯑꯩꯈꯣꯏꯒꯤ ꯃꯦꯗꯤꯌꯥꯒꯤ ꯑꯩꯈꯣꯏꯒꯤ ꯀꯩꯅꯣꯅꯤ, ꯁꯤ ꯕꯇꯟ ꯉꯥꯛꯇꯅꯤꯀꯣ ꯌꯥꯎꯔꯤꯁꯦ꯫ ꯑꯗꯣ ꯁꯤꯅꯤꯅ ꯑꯩꯈꯣꯏꯒꯤ ꯋꯥꯏꯄꯔꯒꯤ ꯀꯟꯇ꯭ꯔꯣꯜ ꯂꯩꯖꯔꯦꯀꯣ꯫ ꯑꯗꯨꯒ ꯁꯣꯝꯗꯅ ꯑꯃꯨꯛ ꯍꯦꯗꯂꯥꯏꯠꯀꯤ, ꯂꯥꯏꯠꯀꯤꯀꯣ ꯀꯟꯇ꯭ꯔꯣꯜꯁꯤ ꯂꯩꯔꯦ꯫ ꯑꯗꯨꯒ ꯃꯥꯒꯤ ꯁꯤꯁꯨ ꯑꯩ ꯍꯥꯏꯐꯦꯠꯇꯪ ꯌꯦꯡꯍꯟꯖꯔꯛꯀꯦꯀꯣ꯫ ꯑꯦꯗꯖꯁꯃꯦꯟꯁꯦ ꯑꯩꯈꯣꯏꯒꯤ ꯑꯞ, ꯑꯩꯈꯣꯏꯒꯤ ꯗꯥꯎꯟ ꯁꯨꯃꯥꯏꯅ ꯂꯩꯀꯣ꯫ ꯑꯗꯨꯒ ꯇꯦꯂꯦꯁꯀꯣꯄꯤꯛꯇꯤ ꯑꯃꯨꯛ ꯁꯦꯠꯇꯤꯡ ꯇꯧꯕꯗꯤ ꯌꯥꯗ꯭ꯔꯦꯕꯀꯣ ꯁꯤꯒꯤꯅ꯫ ꯑꯗꯨꯒ ꯁꯣꯝꯗ ꯑꯃꯨꯛ ꯌꯦꯡꯕ ꯀꯥꯟꯗ ꯑꯩꯈꯣꯏꯒꯤ ꯃꯜꯇꯤꯃꯦꯗꯤꯌꯥꯒꯤ ꯁꯣꯝ ꯅꯥꯀꯟꯗ ꯌꯦꯡꯕ ꯀꯥꯟꯗ ꯑꯩꯈꯣꯏꯒꯤ ꯁꯤꯗ ꯂꯩꯕ ꯄꯦꯖꯦ, ꯃꯥꯒꯤ ꯁꯥꯏꯖꯁꯦ ꯑꯗꯨꯝ, ꯇꯁꯁꯦ ꯑꯗꯨꯝ, ꯔꯦꯁꯄꯣꯟꯁꯁꯦ ꯑꯗꯨꯝ ꯅꯨꯡꯉꯥꯏꯀꯣ꯫ ꯑꯗꯨꯒ Apple CarPlay, Android Auto support ꯑꯃ ꯂꯥꯛꯑꯅꯤꯀꯣ ꯁꯤꯗ꯫ ꯑꯗꯨꯒ ꯃꯥꯒꯤ ꯁꯤꯗ ꯀꯅꯦꯛꯇꯦꯠ ꯐꯤꯆꯔ ꯍꯥꯏꯕ ꯇꯥꯔꯦꯀꯣ ꯁꯤꯒꯤ꯫ ꯑꯇꯣꯞꯄ ꯑꯩꯈꯣꯏꯒꯤ ꯍꯥꯏꯌꯔ ꯚꯦꯔꯤꯌꯟꯗ ꯑꯩꯈꯣꯏꯒꯤ ꯀꯥꯔꯁꯦ ꯃꯥꯒꯤ ꯀꯩ ꯍꯥꯏꯇꯥꯔꯦ, ꯔꯤꯃꯣꯠꯇꯒꯤ ꯑꯗꯨꯝ ꯑꯩꯈꯣꯏꯒꯤ ꯁꯣꯗꯒꯤ ꯑꯗꯨꯝ ꯁ꯭ꯇꯥꯔꯠ ꯇꯧꯕ ꯌꯥꯕꯀꯣ꯫ ꯁꯤꯗꯒꯤ ꯁꯣꯗꯒꯤ ꯑꯗꯨꯝ, ꯁꯤ ꯁꯣꯁꯤꯗꯒꯤ ꯑꯗꯨꯝ ꯁ꯭ꯇꯥꯔꯠ ꯇꯧꯕ ꯌꯥꯕꯒꯤ ꯈꯨꯗꯣꯡꯆꯥꯕꯁꯨ ꯑꯗꯨꯝ, ꯀꯩꯅꯣ, ꯁꯤꯒꯤ ꯃꯥꯏ ꯀꯅꯦꯛꯇꯤꯡ ꯐꯤꯆꯔꯁꯤ ꯃꯅꯨꯡ ꯆꯟꯅ ꯑꯗꯨꯝ ꯌꯥꯎꯋꯦꯕꯀꯣ꯫ ꯑꯗꯨꯒ ꯁꯣꯝ ꯅꯥꯀꯟꯗ ꯂꯥꯛꯄ ꯀꯥꯟꯗ USBꯒꯤꯀꯣ, ꯑꯗꯒꯤ C type ꯆꯥꯔꯖꯤꯡꯒꯤ, ꯑꯗꯒꯤ ꯁꯤꯗꯩꯗ ꯑꯩꯈꯣꯏꯒꯤ 12 ꯚꯣꯜꯠꯀꯤ ꯆꯥꯔꯖꯤꯡ ꯄꯣꯔꯠ ꯑꯃ ꯁꯨꯃꯥꯏꯅ ꯌꯥꯎꯔꯤꯕꯀꯣ꯫ ꯑꯗꯒꯤ ACꯒꯤ ꯀꯟꯇ꯭ꯔꯣꯜ ꯁꯨꯃꯥꯏꯅ ꯂꯩ, ꯎꯕ ꯐꯪꯉꯤ ꯃꯥꯏ ꯅꯣꯞꯁꯤꯡꯁꯦꯀꯣ꯫ ꯑꯗꯨꯒ ꯔꯤꯌꯔꯒꯤ ꯗꯤꯐꯣꯒꯔꯒꯤꯅꯤꯀꯣ ꯁꯤꯅ꯫ ꯑꯗꯩ AC ꯚꯦꯟ ꯁꯨꯃꯥꯏꯅ ꯎꯔꯅꯤ, ꯑꯗꯨ ꯗꯦꯁꯕꯣꯔꯗꯁꯦ ꯁꯨꯃꯥꯏꯅ ꯑꯗꯨꯝ ꯎꯔꯅꯤ꯫ ꯅꯍꯥꯟꯋꯥꯏꯗꯤ ꯄꯨꯔꯥ ꯏꯟꯇꯦꯔꯤꯌꯔꯁꯦ ꯕ꯭ꯂꯦꯛ ꯉꯥꯛꯇ ꯑꯗꯨꯝ ꯂꯥꯛꯄꯅꯦꯕ ꯚꯦꯅ꯭ꯌꯨꯁꯦ꯫ ꯑꯗꯣ ꯍꯧꯖꯤꯛꯇꯤ ꯌꯥꯝꯅ ꯅꯨꯡꯉꯥꯏꯕ ꯑꯃꯅ, ꯁꯨꯃꯥꯏꯅ ꯑꯩꯈꯣꯏꯒꯤ ꯋꯥꯏꯠꯀ ꯕ꯭ꯂꯦꯛꯀ ꯀꯣꯝꯕꯤꯅꯦꯁꯟ ꯂꯥꯛꯄꯁꯤꯅ ꯃꯔꯝ ꯑꯣꯏꯔꯀꯥꯟꯗ ꯑꯩꯈꯣꯏꯒꯤ ꯔꯨꯝꯒꯤ ꯏꯟꯇꯦꯔꯤꯌꯔꯁꯦ ꯌꯥꯝꯅ, ꯀꯩ ꯍꯥꯏꯇꯥꯔꯦ, ꯌꯥꯝ ꯑꯦꯔꯤ ꯑꯣꯏꯕ, ꯑꯩꯈꯣꯏꯒꯤ, ꯀꯩ ꯍꯥꯏꯇꯥꯔꯦ, ꯌꯥꯝ ꯃꯔꯥꯡ ꯀꯥꯁꯤ ꯌꯥꯝ ꯔꯨꯃꯤ ꯑꯣꯏꯕ ꯑꯃ ꯑꯩꯈꯣꯏꯗ ꯐꯥꯎꯍꯜꯂꯤꯀꯣ ꯌꯦꯡꯕꯗ꯫ ꯁꯨꯃꯥꯏꯅ ꯎꯒꯅꯤ꯫ ꯑꯗꯨꯒ ꯁꯤꯗꯩꯁꯤꯗꯁꯨ ꯑꯩꯈꯣꯏꯒꯤ ꯄꯦꯠ ꯑꯃ ꯀꯩꯀꯩ ꯊꯝꯐꯝꯀꯣ, ꯑꯗꯩ ꯁꯤꯗꯤ ꯁꯣ ꯀꯩꯀꯩ ꯍꯥꯞꯄ ꯌꯥꯕ, ꯑꯗꯒꯤ ꯁꯤꯅ ꯀꯩꯅꯣ ꯂꯩꯔꯦ, ꯒꯤꯌꯔ ꯂꯤꯚꯔ ꯂꯩꯔꯦ, ꯑꯗꯨ ꯁꯤꯅ ꯀꯞ ꯍꯣꯜꯗꯔ ꯂꯩꯔꯦ꯫ ꯑꯗꯨꯒ ꯁꯤꯗ ꯑꯃꯨꯛ ꯑꯩꯈꯣꯏꯒꯤ ꯑꯥꯔꯝ ꯔꯦꯁ ꯍꯥꯏꯕ ꯇꯥꯔꯦ, ꯑꯥꯔꯝ ꯔꯦꯁꯁꯦ ꯁꯤꯗꯤ ꯁ꯭ꯄꯦꯁꯁꯦ ꯑꯗꯨꯛꯀꯤ ꯃꯇꯤꯛ ꯃꯔꯥꯡ ꯀꯥꯏꯅ ꯑꯗꯨꯝ ꯌꯥꯎꯔꯦꯀꯣ ꯁꯤꯗꯩꯗ꯫ ꯑꯗꯨꯒ ꯁꯣꯝꯗ ꯚꯦꯅꯤꯇꯤ ꯃꯤꯔꯔ, ꯇꯤꯀꯦꯠ ꯍꯣꯜꯗꯔ ꯌꯥꯎꯋꯦꯀꯣ꯫ ꯑꯗꯨꯒ ꯁꯤꯗ ꯂꯥꯏꯠꯁꯦ LEDꯗꯤ ꯑꯣꯏꯗ꯭ꯔꯦꯕꯀꯣ ꯁꯤꯅ ꯑꯃꯨꯛ꯫ ꯑꯗꯨꯒ ꯁꯤꯗ ꯑꯃꯨꯛ ꯁꯟꯔꯨꯐꯁꯨ ꯑꯣꯐꯔ ꯇꯧꯔꯦꯀꯣ꯫ ꯑꯗꯣꯝꯅ ꯀꯩꯒꯨꯝꯕ ꯍꯥꯏꯔꯤꯕ ꯕꯖꯦꯠꯁꯤꯗ ꯑꯩꯈꯣꯏ ꯁꯟꯔꯨꯐꯀꯤ ꯕꯖꯦꯠ, ꯁꯟꯔꯨꯐꯁꯦ ꯑꯗꯨꯝ ꯁꯤꯗ ꯑꯗꯨꯝ ꯌꯥꯎꯔꯅꯤ꯫ ꯁꯤ ꯃꯦꯅꯨꯋꯦꯂꯤ ꯁꯨꯃꯥꯏꯅ ꯍꯥꯡꯉꯅꯦꯕꯀꯣ꯫ ꯑꯗꯨꯒ ꯁꯤꯒꯤꯁꯦ ꯁꯨꯃꯥꯏꯅ ꯍꯥꯡꯒꯦ ꯍꯥꯏꯔꯒꯗꯤ ꯁꯤꯗ ꯁꯨꯃꯥꯏꯅ ꯅꯝꯃꯀꯥꯟꯗ ꯍꯥꯡꯗꯣꯏꯅꯦꯕꯀꯣ ꯁꯤꯒꯤꯁꯦ꯫ ꯑꯗ ꯁꯤꯒꯤꯁꯦ ꯌꯥꯝ ꯐꯔꯦ꯫ ꯍꯥꯏꯔꯤꯕ ꯄ꯭ꯔꯥꯏꯁ ꯄꯣꯏꯟꯠꯁꯤꯗꯁꯨ ꯑꯗꯨꯝ ꯁꯤꯗ ꯒ꯭ꯔꯦꯞ ꯍꯦꯟꯗꯜꯀꯣ꯫ ꯑꯗ ꯁꯨꯃꯥꯏꯅ ꯁꯤꯗꯩꯁꯨ ꯑꯩꯈꯣꯏꯒꯤ ꯊꯝꯐꯝ ꯑꯃ, ꯁ꯭ꯄꯦꯁ ꯃꯦꯅꯦꯖꯃꯦꯟꯁꯦ ꯁꯤꯁꯨ ꯑꯗꯨꯝ ꯐꯩꯀꯣ꯫ ꯁꯤ ꯐꯣꯟ ꯀꯩꯀꯩ ꯑꯗꯨꯝ ꯊꯝꯕꯁꯨ ꯌꯥꯔꯦ꯫ ꯑꯗꯒꯤ ꯒ꯭ꯂꯞ ꯕꯣꯛꯁꯁꯦ ꯑꯗꯨꯝ ꯁꯨꯃꯥꯏꯅ ꯃꯔꯥꯡ ꯀꯥꯏꯅ ꯑꯗꯨꯝ ꯌꯥꯎꯔꯦꯀꯣ꯫ ꯑꯗ ꯁꯤꯗ ꯕꯣꯇꯜ ꯍꯣꯜꯗꯔ ꯑꯗꯨꯝ ꯌꯥꯎꯖꯔꯦ, ꯁ꯭ꯄꯤꯀꯔ ꯌꯥꯎꯔꯦꯀꯣ꯫ ꯑꯗꯣ ꯁꯨꯃꯥꯏꯅ ꯌꯥꯝꯅ ꯃꯔꯥꯡ ꯀꯥꯏꯅ ꯑꯗꯨꯝ ꯌꯥꯎꯋꯦ꯫ ꯑꯗꯨꯒ ꯑꯩꯅ ꯐꯝꯃꯤꯕ ꯁꯤꯠꯁꯦ ꯌꯥꯝꯅ ꯀꯝꯐꯔꯠ ꯑꯣꯏ꯫ ꯀꯝꯐꯔꯠ ꯍꯥꯏꯗꯤ ꯗ꯭ꯔꯥꯏꯚꯔꯗꯤ ꯌꯥꯝꯅ, ꯀꯩ ꯍꯥꯏꯇꯥꯔꯦ, ꯅꯨꯡꯉꯥꯏꯕ ꯑꯃ ꯐꯥꯎꯕꯗꯣ ꯒꯥꯔꯤ ꯊꯧꯕꯗ ꯑꯗꯨ ꯑꯣꯏꯍꯜꯂꯦ꯫ ꯃꯔꯝꯗꯤ ꯁꯤꯒꯤ ꯁꯥꯏꯠ ꯍꯣꯜꯗꯔꯁꯦ ꯌꯥꯝ ꯐꯖꯅ ꯃꯔꯥꯡ ꯀꯥꯏꯅ ꯌꯥꯎꯋꯦꯀꯣ꯫ ꯁꯤ ꯀꯨꯠꯁꯜꯂꯒꯀꯣ, ꯕꯦꯛ ꯔꯦꯁꯀꯁꯦ ꯌꯥꯝ ꯅꯨꯡꯉꯥꯏꯅꯀꯣ꯫ ꯑꯗꯨ ꯁꯤꯗ ꯍꯦꯠ ꯔꯦꯁ ꯑꯦꯗꯖꯁꯇꯦꯕꯜ ꯑꯗꯨꯝ ꯑꯣꯏꯔꯛꯑꯅꯤ ꯁꯤꯗꯩꯗꯀꯣ꯫ ꯑꯗꯨꯒ ꯑꯩꯈꯣꯏꯒꯤ ꯃꯅꯤꯡꯗ ꯑꯃꯨꯛ ꯀꯥꯔꯀꯥꯟꯗ ꯌꯦꯡꯁꯦ꯫ ꯑꯩ ꯃꯃꯥꯡꯒꯤꯁꯦ ꯑꯩ ꯁꯤꯒꯤ ꯑꯩꯒꯤ ꯁꯥꯏꯖ, ꯑꯩꯒꯤ ꯍꯥꯏꯠꯀꯤ ꯃꯇꯨꯡ ꯏꯟꯅ ꯐꯖꯅ ꯊꯝꯃꯒꯦꯕꯀꯣ꯫ ꯑꯗꯨꯒꯤ ꯃꯇꯨꯡ ꯏꯟꯅ ꯑꯩ ꯃꯅꯤꯡꯗ ꯑꯃꯨꯛ ꯀꯥꯔꯒ ꯑꯃꯨꯛ ꯌꯦꯡꯁꯦꯕꯀꯣ꯫ ꯑꯩ ꯃꯅꯤꯡꯗ ꯑꯃꯨꯛ ꯀꯥꯔꯒꯦꯀꯣ꯫ ꯁꯤꯒꯤ ꯃꯅꯤꯡꯗ ꯀꯥꯔꯀꯥꯟꯗ ꯑꯩꯈꯣꯏꯒꯤ ꯌꯦꯡꯁꯦꯕꯀꯣ, ꯀꯩꯀꯩ ꯃꯅꯤꯡꯒꯤꯁꯨ ꯀꯩꯀꯩ ꯑꯣꯐꯔ ꯄꯤꯒꯦ ꯍꯥꯏꯕꯗꯣ꯫ ꯁꯤꯗꯩꯗ ꯁꯨꯃꯥꯏꯅ ꯃꯃꯥꯡꯒ ꯆꯞ ꯃꯥꯟꯅꯅ ꯕ꯭ꯂꯦꯛ ꯑꯦꯟ ꯋꯥꯏꯠꯇ ꯄꯤꯔꯅꯤ꯫ ꯁꯤꯗ ꯄꯥꯋꯔ ꯀꯟꯇ꯭ꯔꯣꯜ ꯑꯃ ꯂꯩ, ꯈꯨꯠ ꯄꯥꯏꯐꯝꯁꯤ ꯄꯥꯜꯂꯦ꯫ ꯃꯅꯤꯡꯗꯁꯨ ꯕꯣꯇꯜ ꯍꯣꯜꯗꯔ ꯌꯥꯎꯔꯅꯤ, ꯑꯗꯨꯒ ꯁꯤꯗꯁꯨ ꯁ꯭ꯄꯤꯀꯔ ꯌꯥꯎꯔꯦꯕꯀꯣ꯫ ꯑꯗꯨꯒꯤ ꯀꯥꯈꯠꯂꯒ ꯌꯦꯡꯉꯅꯁꯤ ꯑꯩ ꯁ꯭ꯄꯦꯁꯇꯨ ꯀꯌꯥꯝ ꯐꯪꯒꯦ ꯍꯥꯏꯕꯗꯨꯀꯣ꯫ ꯑꯗꯣ ꯑꯩ ꯀꯥꯗ꯭ꯔꯤꯉꯩꯗꯀꯣ, ꯌꯥꯝꯅ ꯑꯩꯈꯣꯏꯒꯤ ꯍ꯭ꯌꯨꯟꯗꯥꯏꯒꯤ ꯁꯤꯒꯤ ꯌꯥꯝꯅ ꯀꯩ ꯍꯥꯏꯇꯥꯔꯦ, ꯌꯥꯝ ꯅꯨꯡꯉꯥꯏꯕ ꯐꯤꯆꯔ ꯑꯃ ꯍꯥꯏꯔꯒꯗꯤ ꯑꯩꯈꯣꯏꯒꯤ ꯌꯥꯝꯅ ꯑꯩꯈꯣꯏꯒꯤ ꯄꯦꯁꯦꯟꯖꯔꯗ, ꯔꯤꯌꯔ ꯄꯦꯁꯦꯟꯖꯔꯒꯤꯗꯃꯛꯇ ꯍꯥꯏꯕ ꯇꯥꯔꯦ, ꯌꯥꯝꯅ ꯀꯝꯐꯣꯔꯠ ꯑꯣꯏꯕ ꯑꯗꯨꯝꯕ ꯃꯈꯜ ꯑꯃ ꯍꯥꯏꯔꯒꯗꯤ ꯁꯤꯒꯤꯁꯦ ꯑꯩꯈꯣꯏꯒꯤ ꯁꯦꯗꯥꯟꯒꯤ ꯇꯥꯏꯞꯇꯕꯨꯀꯣ, ꯌꯥꯝ ꯅꯨꯡꯉꯥꯏꯅ ꯀꯝꯐꯣꯔꯠ ꯑꯣꯏꯅ ꯁꯤꯒꯤ ꯃꯅꯤꯡ ꯁꯤꯠꯁꯤꯁꯨ ꯑꯩꯈꯣꯏ ꯗꯕꯜ ꯁ꯭ꯇꯦꯞꯇ ꯍꯥꯏꯕ ꯇꯥꯔꯦ, ꯁ꯭ꯇꯦꯞ ꯑꯅꯤꯗ ꯁꯤꯒꯤ ꯄꯣꯖꯤꯁꯟꯁꯤꯗ ꯑꯃ, ꯑꯃꯨꯛ ꯁꯤꯗꯒꯤ ꯍꯦꯟꯅ ꯑꯃꯨꯛ ꯔꯤꯀ꯭ꯂꯥꯏꯟ ꯑꯣꯏꯅ ꯐꯝꯒꯦ ꯍꯥꯏꯔꯒꯁꯨꯀꯣ, ꯁꯤꯗꯩꯗ ꯈꯤꯇꯪ ꯍꯦꯟꯅ ꯁꯨꯃꯥꯏꯅ ꯑꯃꯨꯛ ꯇꯨꯊꯍꯟꯕ ꯌꯥꯏꯑꯕꯀꯣ꯫ ꯍꯥꯏꯕꯗꯤ ꯐꯝꯕꯁꯦ ꯑꯩꯈꯣꯏꯗ ꯌꯥꯝꯅ ꯀꯝꯐꯣꯔꯠ ꯑꯣꯏꯅ ꯐꯝꯍꯟꯕ ꯉꯝꯍꯜꯂꯦꯕꯀꯣ꯫ ꯑꯩ ꯑꯃꯨꯛ ꯀꯥꯈꯠꯂꯒ ꯌꯦꯡꯉꯁꯤꯀꯣ꯫ ꯁꯤꯅꯤ꯫ ꯁꯤꯁꯨ ꯑꯩ ꯍꯥꯟꯅꯒꯤ ꯍꯧꯖꯤꯛ ꯍꯧꯖꯤꯛ ꯂꯩꯔꯤꯕ ꯄꯣꯖꯤꯁꯟꯁꯤꯁꯨ ꯌꯥꯝꯅ ꯑꯩꯈꯣꯏꯒꯤ ꯅꯨꯡꯉꯥꯏꯅ ꯑꯗꯨꯝ ꯐꯝꯕ ꯑꯗꯨꯝ ꯌꯥꯏꯑꯕꯀꯣ꯫ ꯑꯗꯨꯒ ꯁꯤꯒꯤ ꯑꯩꯒꯤ ꯕꯦꯛ ꯔꯦꯁꯁꯦ ꯁꯤ ꯌꯦꯡꯕꯤꯌꯣꯕ, ꯑꯩꯅ ꯍꯧꯖꯤꯛ ꯂꯩꯔꯤ, ꯌꯦꯡꯕꯤꯌꯣ, ꯑꯩꯅ ꯍꯧꯖꯤꯛ ꯂꯩꯔꯤ ꯁꯤꯅꯦꯕꯀꯣ꯫ ꯑꯗꯣ ꯁꯤꯗꯒꯤ ꯍꯦꯟꯅ ꯑꯃꯨꯛ ꯌꯥꯝ ꯅꯨꯡꯉꯥꯏꯅ ꯍꯦꯟꯅ ꯑꯩꯈꯣꯏ ꯂꯣꯡ ꯖꯔꯅꯤ ꯆꯠꯀꯦ ꯍꯥꯏꯔꯒꯗꯤ ꯁꯤꯒꯤ ꯄꯣꯠꯁꯦ ꯀꯝꯄꯜꯁꯔꯤ ꯇꯧꯕꯤꯌꯣꯕꯀꯣ, ꯚꯦꯅ꯭ꯌꯨꯗ ꯑꯣꯏꯔꯒꯗꯤ꯫ ꯁꯤꯒꯤꯁꯦ ꯁꯤꯗ ꯇꯧꯔꯅꯤ, ꯑꯗꯨꯒ ꯁꯤꯗ, ꯑꯗꯨꯒ ꯑꯃꯨꯛ ꯌꯦꯡꯕꯤꯔꯣ, ꯑꯩ ꯂꯩ ꯄꯣꯖꯤꯁꯟꯁꯦ ꯌꯦꯡꯉꯨ꯫ ꯁꯨꯃꯥꯏꯅ ꯅꯨꯡꯉꯥꯏꯅ ꯑꯩꯈꯣꯏꯒꯤ ꯔꯦꯁ ꯇꯧꯔꯒ ꯂꯝꯖꯥꯡ ꯑꯗꯨꯝ ꯆꯠꯄ ꯌꯥꯕꯒꯤ ꯈꯨꯗꯣꯡꯆꯥꯕ ꯁꯤꯗ ꯄꯤꯌꯦꯕꯀꯣ꯫ ꯑꯗꯨꯅ ꯑꯗꯨꯛꯀꯤ ꯃꯇꯤꯛ ꯀꯝꯐꯣꯔꯠ ꯑꯣꯏꯅ ꯑꯗꯨꯝ ꯊꯧꯒꯦ, ꯂꯝꯖꯥꯡ ꯆꯠꯀꯦ ꯍꯥꯏ ꯅꯨꯡꯉꯥꯏꯔꯅꯤ꯫ ꯁꯤꯅ ꯌꯥꯝ ꯊꯤꯅ ꯅꯨꯡꯉꯥꯏꯔꯅꯤꯀꯣ꯫ ꯑꯗꯨꯒ ꯑꯃꯨꯛ ꯁꯣꯝ ꯅꯥꯀꯟꯗ ꯌꯦꯡꯕ ꯀꯥꯟꯗ ꯑꯩꯈꯣꯏꯒꯤ ꯆꯥꯏꯜꯒꯤ ꯁꯤꯗ ꯁꯦꯐꯇꯤ ꯑꯥꯏꯁꯣꯐꯤꯛꯁꯀꯤꯁꯨ ꯁꯤꯗ ꯌꯥꯎꯖꯔꯦꯕꯀꯣ꯫ ꯑꯗꯨꯒ ꯁꯤꯗꯒꯤ ꯑꯃꯨꯛ ꯍꯦꯟꯗꯣꯛꯇꯅ ꯃꯅꯤꯡꯒꯤ ꯀꯝꯐꯣꯔꯠꯁꯦ ꯌꯦꯡꯕꯤꯌꯨ꯫ ꯑꯩ ꯁꯤꯠ ꯊꯥꯏ ꯁꯞꯄꯣꯔꯠꯁꯦ ꯑꯗꯨꯝ ꯗꯤꯁꯦꯟ ꯑꯣꯏꯔꯦ, ꯑꯗꯨꯝ ꯃꯔꯥꯡ ꯀꯥꯏꯅ ꯑꯗꯨꯝ ꯌꯥꯝ ꯀꯟꯅ ꯑꯣꯏꯗꯕ ꯑꯣꯏꯗꯦꯀꯣ꯫ ꯑꯗꯨꯅ ꯁꯤꯗꯁꯨ ꯌꯦꯡꯉꯨ, ꯑꯩꯈꯣꯏꯒꯤ ꯗ꯭ꯔꯥꯏꯚꯔꯒꯤ ꯃꯃꯥꯡꯒꯤ ꯁꯤꯠꯁꯦ ꯁꯤꯒꯤ ꯂꯦꯚꯦꯜꯁꯤꯗ ꯁꯨꯃꯥꯏꯅ ꯂꯩꯔꯒꯗꯤ ꯑꯩꯈꯣꯏ ꯃꯅꯤꯡꯒꯤ ꯄꯦꯁꯦꯟꯖꯔꯗ ꯈꯤꯇꯪ ꯆꯤꯜꯂꯅꯤ ꯍꯥꯏꯗꯅ ꯃꯣꯏꯅ ꯑꯩꯈꯣꯏꯒꯤ ꯀꯣꯛꯁꯦ ꯈꯤꯇꯪ ꯁ꯭ꯄꯦꯁ ꯃꯦꯅꯦꯖꯃꯦꯟꯁꯦ ꯁꯤ ꯌꯦꯡꯉꯨ ꯇꯨ꯫ ꯁꯤꯁꯦ ꯑꯩꯈꯣꯏꯒꯤ ꯗ꯭ꯔꯥꯏꯚꯔꯁꯤ ꯀꯨꯠꯁꯜꯂꯒ ꯑꯩꯈꯣꯏ ꯅꯤ ꯔꯨꯝꯁꯦ ꯑꯗꯨꯛꯀꯤ ꯃꯇꯤꯛ ꯌꯦꯡꯉꯨ, ꯐꯨꯠꯈꯥꯏ ꯑꯃ ꯍꯦꯟꯅ ꯐꯪꯉꯦꯕꯀꯣ꯫ ꯑꯗꯨꯅ ꯌꯥꯝꯅ ꯃꯔꯥꯡ ꯀꯥꯏꯅ ꯑꯩꯈꯣꯏꯗ ꯅꯨꯡꯉꯥꯏꯍꯟꯕ ꯍꯥꯏꯇꯥꯔꯦ, ꯔꯤꯌꯔ ꯄꯦꯁꯦꯟꯖꯔꯒꯤꯗꯃꯛꯇ ꯍꯥꯏꯕ ꯇꯥꯔꯦ꯫ ꯁꯤꯒꯤ ꯀꯩꯅꯣꯁꯤꯃꯗꯤ ꯌꯥꯝ ꯊꯥꯒꯠꯅꯤꯡꯉꯥꯏ ꯑꯣꯏꯀꯣ꯫ ꯑꯗꯨꯒ ꯑꯃꯨꯛ ꯁꯣꯝꯗ ꯑꯃꯨꯛ ꯌꯦꯡꯉꯛꯄ ꯀꯥꯟꯗ ꯑꯩꯈꯣꯏꯒꯤ ꯔꯤꯌꯔ ꯄꯦꯁꯦꯟꯖꯔꯒꯤꯗꯃꯛꯇ ꯁꯤꯁꯨꯀꯣ, ꯃꯅꯤꯡꯗ AC ꯚꯦꯟꯁꯨ ꯑꯃꯨꯛ ꯄꯤꯔꯦꯕꯀꯣ ꯁꯤꯗ꯫ ꯑꯗꯨꯒꯤ ꯃꯊꯛꯇ ꯑꯃꯨꯛ, ꯁꯤꯒꯤ ꯃꯊꯛꯇ ꯑꯃꯨꯛ ꯄꯤꯔꯤꯁꯦ ꯑꯃꯨꯛ charging port, C type charging option ꯑꯃꯁꯨ ꯁꯤꯗ ꯑꯗꯨꯝ ꯐꯪꯍꯜꯂꯦ꯫ ꯑꯗꯨꯗꯤ ꯑꯗꯨꯛꯀꯤ ꯃꯇꯤꯛ ꯃꯔꯥꯡ ꯀꯥꯏꯅ ꯔꯤꯌꯔ ꯄꯦꯁꯦꯟꯖꯔꯒꯤꯗꯃꯛꯇ ꯍꯥꯏꯇꯥꯔꯦꯀꯣ꯫ ꯑꯗ ꯃꯅꯤꯡꯗꯁꯨ ꯂꯥꯏꯠ ꯁꯤꯗꯁꯨ ꯑꯃꯨꯛ ꯄꯤꯔꯦꯕꯀꯣ꯫ ꯑꯗꯨ ꯃꯃꯥꯡꯗꯁꯨ ꯂꯩꯔꯦ, ꯃꯅꯤꯡꯒꯤꯁꯨ ꯑꯃꯨꯛ ꯄꯤꯌꯦꯕꯀꯣ꯫ ꯁꯤꯗ ꯑꯃꯨꯛ ꯒ꯭ꯔꯤꯞ ꯍꯦꯟꯗꯜ ꯁꯨꯃꯥꯏꯅ ꯄꯤꯔꯦꯀꯣ꯫ ꯑꯗꯨꯅ ꯁꯨꯃꯥꯏꯅ ꯂꯩꯒꯅꯤ꯫ ꯑꯗꯨꯒ ꯃꯤ ꯑꯍꯨꯝ ꯐꯝꯕꯁꯨ ꯑꯗꯨꯝ ꯌꯥꯒꯅꯤꯀꯣ꯫ ꯑꯗꯨꯒ ꯁꯤꯗꯩꯗꯁꯨ ꯑꯩꯈꯣꯏꯒꯤ ꯃꯅꯤꯡꯒꯤ ꯁꯤꯗꯩꯁꯤꯗ ꯈꯤꯇꯪ ꯃꯌꯥꯏꯁꯤꯗ ꯍꯝ ꯑꯣꯏꯕ ꯑꯃꯗꯤ ꯂꯩꯕꯀꯣ꯫ ꯑꯗꯣ ꯌꯥꯝ ꯀꯟꯅ ꯅꯨꯡꯉꯥꯏꯇꯕ ꯑꯗꯨꯝꯕꯗꯤ ꯀꯩꯁꯨ ꯊꯣꯏꯗꯣꯛꯅ ꯑꯣꯏꯗꯧ ꯃꯥꯟꯗꯦ꯫ ꯑꯗꯨꯒꯤ ꯃꯊꯛꯇ ꯑꯃꯨꯛ ꯁꯤꯗꯩꯁꯨ ꯑꯃꯨꯛ ꯃꯌꯥꯏꯒꯤꯁꯤꯗ ꯑꯃꯨꯛ ꯑꯩꯈꯣꯏꯒꯤ ꯇꯣꯞ ꯚꯦꯔꯤꯌꯦꯟꯗꯗꯤ ꯑꯥꯔꯝꯔꯦꯁ ꯑꯃꯨꯛ ꯌꯥꯎꯒꯗꯣꯏꯅꯤꯀꯣ꯫ ꯁꯤꯒꯤ ꯚꯦꯔꯤꯌꯦꯟꯁꯤꯗꯗꯤ ꯑꯃꯨꯛ ꯌꯥꯎꯗꯦꯕꯀꯣ꯫ ꯑꯗꯣ ꯁꯤꯁꯨ ꯑꯃꯨꯛ ꯍꯦꯠ ꯔꯦꯁꯁꯤꯁꯨ ꯑꯃꯨꯛ ꯌꯦꯡꯕꯤꯌꯨ꯫ ꯃꯌꯥꯏꯁꯨ ꯑꯃꯨꯛ ꯄꯤꯔꯦ, ꯑꯅꯤꯃꯛ ꯂꯣꯏ, ꯑꯍꯨꯝꯃꯛ ꯂꯣꯏ ꯄꯤꯌꯦꯕꯀꯣ꯫ ꯑꯗꯨꯒꯤ ꯃꯊꯛꯇ ꯁꯦꯐꯇꯤꯁꯦ ꯑꯃꯨꯛ ꯀꯌꯥꯝ ꯌꯥꯝꯅ ꯆꯦꯛꯁꯤꯟꯅ, ꯍꯧꯖꯤꯛꯀꯥꯟꯗꯤ ꯁꯦꯐꯇꯤꯁꯦ ꯌꯥꯝ ꯃꯔꯨ ꯑꯣꯏꯔꯒꯦ ꯍꯥꯏꯔ ꯀꯥꯟꯗ, ꯃꯌꯥꯏꯒꯤꯁꯨ ꯑꯃꯨꯛ ꯁꯤꯠ ꯕꯦꯜ ꯑꯃꯨꯛ ꯑꯩꯈꯣꯏꯒꯤ ꯃꯌꯥꯏꯒꯤꯁꯦ ꯁꯤꯁꯨ ꯑꯃꯨꯛ ꯍꯥꯞꯄꯤꯔꯦꯕꯀꯣ ꯃꯣꯏꯅ꯫ ꯑꯗꯨꯛꯀꯤ ꯃꯇꯤꯛ ꯁꯦꯐꯇꯤꯔꯣꯝꯗ ꯌꯦꯡꯉꯛꯄ ꯀꯥꯟꯗꯁꯨ ꯍꯥꯏꯔꯤꯕ ꯒꯥꯔꯤꯁꯤ ꯌꯥꯝ ꯐꯖꯅ ꯑꯗꯨꯝ ꯌꯥꯔꯦ꯫ ꯑꯗꯣ ꯁꯦꯐꯇꯤꯔꯣꯝꯗ ꯌꯦꯡꯕ ꯀꯥꯟꯗ ꯑꯩꯈꯣꯏꯒꯤ ꯑꯦꯌꯔꯕꯦꯒꯁꯦ ꯁ꯭ꯇꯦꯟꯗꯔꯠꯇꯒꯤ ꯍꯧꯔꯒꯀꯣ, ꯁꯤꯛꯁ ꯑꯦꯌꯔꯕꯦꯒꯀꯤ ꯀꯩꯅꯣꯁꯦ ꯑꯗꯨꯝ ꯂꯩꯔꯅꯤꯀꯣ꯫ ꯑꯦꯌꯔꯕꯦꯒ ꯁꯤꯗ ꯂꯩꯔꯦꯀꯣ, ꯁꯤ ꯑꯅꯤ ꯂꯩꯔꯦ, ꯁꯤ ꯂꯩꯔꯦ, ꯁꯤ ꯂꯩꯔꯦ꯫ ꯑꯗꯨꯒ ꯗ꯭ꯔꯥꯏꯚꯔꯒꯤ ꯁꯤꯗꯁꯨ ꯂꯩꯕꯅꯦꯕꯀꯣ ꯃꯣꯏꯁꯦ꯫ ꯑꯗꯨꯛꯀꯤ ꯃꯇꯤꯛ ꯁꯦꯐꯇꯤꯁꯦ ꯋꯥꯡꯉꯦ ꯍꯥꯏꯇꯥꯔꯦ ꯍꯧꯖꯤꯛꯀꯥꯟꯀꯣ꯫ ꯑꯗꯨꯗꯤ ꯑꯃꯨꯛ ꯌꯦꯡꯉꯁꯤ ꯃꯈꯥ ꯀꯨꯝꯊꯔꯛꯑꯒ꯫ ꯉꯁꯤꯒꯤꯗꯤ ꯑꯩꯈꯣꯏ ꯚꯤꯗꯤꯑꯣꯁꯦ ꯑꯗꯨꯝ ꯂꯣꯏꯁꯤꯟꯅꯕ ꯇꯧꯔꯒꯦ꯫ ꯑꯗꯣ ꯃꯔꯨꯑꯣꯏꯅ ꯑꯩꯈꯣꯏꯅ ꯍꯥꯏꯔꯤꯕ ꯒꯥꯔꯤꯁꯤ ꯑꯩꯈꯣꯏꯅ ꯀꯟꯁꯤꯗꯔ ꯇꯧꯕ ꯃꯇꯝꯗ ꯑꯩꯈꯣꯏꯗ ꯀꯥꯟꯅꯕ ꯄꯤꯔꯤꯁꯤ ꯀꯔꯤ ꯀꯔꯤꯗ ꯄꯤꯒꯦ ꯍꯥꯏꯕꯗꯣ ꯑꯩ ꯍꯥꯏꯐꯦꯠ ꯆꯥꯎꯔꯥꯛꯄ ꯀꯟꯀ꯭ꯂꯨꯖꯟꯗ ꯑꯩ ꯍꯥꯏꯐꯦꯠꯇꯪ ꯍꯥꯏꯖꯔꯝꯒꯦ꯫ ꯑꯩꯈꯣꯏꯒꯤ ꯃꯥꯁꯤ ꯑꯩꯈꯣꯏꯒꯤ ꯀꯝꯐꯣꯔꯠ ꯑꯦꯟ ꯀꯟꯚꯤꯅꯤꯌꯦꯟ ꯍꯥꯏꯕ ꯇꯥꯔꯦꯀꯣ꯫ ꯑꯩꯈꯣꯏꯒꯤ ꯌꯥꯝꯅ ꯑꯩꯈꯣꯏ ꯊꯧꯕ ꯀꯥꯟꯗ ꯑꯩꯈꯣꯏꯗ ꯌꯥꯝꯅ ꯅꯨꯡꯉꯥꯏꯍꯟꯕ, ꯑꯩꯈꯣꯏ ꯀꯝꯐꯣꯔꯠ ꯑꯣꯏꯕ, ꯑꯗꯥꯁꯁꯨ ꯌꯥꯎꯔꯒ ꯍꯥꯏꯕ ꯇꯥꯔꯦ, ꯑꯩꯈꯣꯏ ꯗ꯭ꯔꯥꯏꯚꯔꯒꯤ ꯑꯦꯁꯤꯁꯁꯦ ꯌꯥꯎꯔꯒ ꯑꯩꯈꯣꯏꯗꯁꯨ ꯅꯨꯡꯉꯥꯏꯍꯜꯂꯦ꯫ ꯑꯗꯨꯒꯤ ꯃꯊꯛꯇ ꯃꯅꯨꯡꯗ ꯑꯩꯈꯣꯏ ꯁ꯭ꯄꯦꯁꯤꯌꯁ ꯌꯥꯝꯅ ꯑꯣꯏꯕ, ꯑꯩꯈꯣꯏꯒꯤ ꯍꯦꯠ ꯔꯨꯝ ꯀꯣ, ꯑꯗꯒꯤ ꯅꯤ ꯔꯨꯝ ꯃꯔꯥꯡ ꯀꯥꯏꯅ ꯐꯪꯍꯟꯕ, ꯑꯗꯨꯒꯤ ꯃꯊꯛꯇ ꯑꯃꯨꯛ ꯑꯩꯈꯣꯏꯒꯤ ꯃꯜꯇꯤꯄꯜ ꯏꯟꯖꯤꯟ ꯑꯣꯞꯁꯟ ꯍꯥꯏꯕ ꯇꯥꯔꯦ꯫ ꯏꯟꯖꯤꯟ ꯑꯣꯞꯁꯟꯗꯨꯁꯨ ꯃꯈꯜ ꯃꯈꯜ 1.2, ꯑꯗꯒꯤ 1 ꯂꯤꯇꯔ ꯇꯔꯕꯣ, ꯑꯗꯩ 1.5 ꯗꯤꯖꯜ ꯏꯟꯖꯤꯟ, ꯁꯨꯃꯥꯏꯅ ꯃꯥꯏ ꯃꯥꯏꯒꯤ ꯏꯟꯖꯤꯟ ꯑꯣꯞꯁꯟ ꯑꯃꯁꯨ ꯐꯪꯉꯦ꯫ ꯑꯗꯣ ꯇ꯭ꯔꯥꯟꯁꯃꯤꯁꯟ ꯃꯈꯜꯁꯨ ꯑꯗꯨꯝ ꯂꯣꯏ ꯂꯩꯔꯦꯀꯣ꯫ ꯃꯈꯜ ꯃꯈꯜ ꯑꯩꯈꯣꯏꯗ ꯆꯨꯁ ꯇꯧꯕ ꯌꯥꯕꯒꯤ ꯑꯣꯞꯁꯟꯁꯨ ꯃꯌꯥꯝ ꯐꯪꯉꯦꯀꯣ꯫ ꯑꯗꯨꯒ ꯑꯃꯨꯛ ꯃꯥꯒꯤ ꯁ꯭ꯄꯣꯔꯇꯤ ꯗꯤꯖꯥꯏꯟ, ꯑꯩꯈꯣꯏꯒꯤ SUVꯒꯤ ꯂꯨꯛꯁꯀ ꯂꯣꯏꯅꯅ ꯁ꯭ꯄꯣꯔꯇꯤ ꯑꯣꯏꯕ ꯑꯗꯨꯝꯕ ꯃꯈꯜꯒꯤ ꯑꯗꯨꯁꯨ ꯑꯃꯨꯛ ꯑꯣꯏꯕ, ꯌꯥꯝꯅ ꯐꯤꯆꯔꯁꯨ ꯑꯗꯨꯛꯀꯤ ꯃꯇꯤꯛ ꯂꯣꯗꯦꯠ ꯐꯤꯆꯔ ꯍꯥꯏꯕ ꯇꯥꯔꯦꯀꯣ꯫ ꯑꯗꯨꯒ ꯑꯃꯨꯛ ꯁꯦꯐꯇꯤꯔꯣꯝꯗ ꯂꯥꯛꯄ ꯀꯥꯟꯗ ꯑꯩꯈꯣꯏꯒꯤ ꯐ꯭ꯔꯣꯝ ꯁ꯭ꯇꯦꯟꯗꯔꯠ ꯚꯦꯔꯤꯌꯟꯗꯒꯤ ꯍꯧꯔꯒ ꯑꯩꯈꯣꯏ ꯁꯤꯛꯁ ꯑꯦꯌꯔꯕꯦꯒ ꯀꯣ, ꯁꯤꯛꯁ ꯑꯦꯌꯔꯕꯦꯒꯀ ꯂꯣꯏꯅꯅ ꯑꯗꯨꯝ ꯂꯥꯛꯑꯦꯕꯀꯣ ꯍꯥꯏꯔꯤꯕ ꯒꯥꯔꯤꯁꯦ꯫ ꯑꯗꯨꯅ ꯁꯦꯐꯇꯤꯔꯣꯝꯗ ꯌꯦꯡꯕ ꯀꯥꯟꯗꯁꯨ ꯑꯗꯨꯝ ꯃꯥꯁꯤ ꯑꯗꯨꯝ ꯌꯥꯔꯦ꯫ ꯑꯗꯨꯒ ꯑꯩꯈꯣꯏ ꯁꯦꯐꯇꯤꯔꯣꯝꯗ ꯌꯦꯡꯕ ꯀꯥꯟꯗꯁꯨ ꯑꯩꯈꯣꯏꯒꯤ ABS ꯀꯣ, ꯑꯗꯒꯤ ESC, ꯑꯗꯒꯤ ꯍꯤꯜ ꯍꯣꯜ ꯑꯦꯁꯤꯁ ꯀꯣ, ꯑꯗꯨꯝꯕ ꯃꯌꯥꯝ ꯑꯃꯒꯤ ꯐꯤꯆꯔꯁꯨ ꯑꯗꯨꯝ ꯌꯥꯎꯔꯦꯕꯀꯣ꯫ ꯑꯗꯨꯒ ꯑꯩꯈꯣꯏꯒꯤ ꯃꯥꯏꯂꯦꯖꯇꯁꯨ ꯑꯗꯨꯝ ꯌꯥꯔꯦ꯫ ꯑꯗꯒꯤ ꯑꯃꯨꯛ ꯁꯦꯐꯇꯤꯗꯁꯨ ꯑꯩꯈꯣꯏꯒꯤ ꯒ꯭ꯂꯣꯕꯦꯜ NCAPꯇꯁꯨ ꯑꯩꯈꯣꯏ 4 ꯁ꯭ꯇꯥꯔ ꯁ꯭ꯀꯣꯔ ꯇꯧꯕ ꯉꯝꯕ ꯑꯗꯨꯝꯕ ꯃꯈꯜꯒꯤꯁꯨ ꯑꯣꯏꯔꯦ꯫ ꯑꯗꯨꯒ ꯑꯃꯨꯛ ꯁꯤꯒꯨꯝꯕ ꯀꯩꯅꯣꯁꯦ ꯑꯩꯈꯣꯏꯒꯤ ꯐꯣꯔ ꯐꯦꯃꯤꯂꯤꯒꯤ ꯑꯣꯏꯅꯗꯤ ꯌꯥꯝꯅ ꯐꯕ ꯑꯗꯨꯝꯕ ꯒꯨꯗ ꯆꯣꯏꯁ ꯑꯃꯁꯨ ꯑꯗꯨꯝ ꯑꯣꯏꯔꯦꯕ ꯁꯨꯝꯕ ꯃꯌꯥꯝꯁꯤꯅ ꯃꯔꯝ ꯑꯣꯏꯔꯀꯥꯟꯗ꯫ ꯑꯗꯨꯒ ꯁꯁꯄꯦꯟꯁꯟ ꯑꯩꯈꯣꯏꯒꯤ ꯁꯦꯠꯑꯞꯇꯁꯨ ꯌꯥꯝꯅ ꯑꯩꯈꯣꯏꯗ ꯌꯥꯝ ꯁ꯭ꯃꯨꯠꯂꯤ ꯗ꯭ꯔꯥꯏꯚ ꯇꯧꯕ ꯌꯥꯕꯒꯤ ꯈꯨꯗꯣꯡꯆꯥꯕꯁꯨ ꯑꯗꯨꯝ ꯐꯪꯍꯜꯂꯦꯀꯣ꯫ ꯍꯥꯏꯇꯥꯔꯦ, ꯌꯥꯝꯅ ꯔꯤꯂꯥꯏꯕꯜ ꯑꯣꯏꯕ, ꯃꯦꯟꯇꯦꯅꯦꯟꯁ ꯅꯨꯡꯉꯥꯏꯕ ꯑꯗꯨꯝꯕ ꯃꯈꯜꯒꯤ ꯒꯥꯔꯤꯁꯨ ꯑꯗꯨꯝ ꯑꯣꯏꯔꯦꯀꯣ꯫ ꯑꯗꯨꯅ ꯍꯥꯏꯔꯤꯕ ꯒꯥꯔꯤꯁꯤ ꯑꯗꯨꯝ ꯊꯥ ꯈꯨꯗꯤꯡꯒꯤ ꯑꯩꯈꯣꯏꯒꯤ ꯑꯦꯚꯔꯦꯖ ꯑꯩꯈꯣꯏꯒꯤ ꯁꯦꯜꯁ ꯐꯤꯒꯔꯗꯁꯨ ꯑꯗꯨꯝ ꯃꯥꯁꯦ ꯑꯗꯨꯝ ꯑꯥꯎꯠ ꯑꯣꯐ ꯀꯣ ꯑꯩꯈꯣꯏꯒꯤ 10 ꯐꯥꯎ ꯃꯅꯨꯡꯗꯗꯤ ꯑꯗꯨꯝ ꯆꯜꯂꯦ ꯍꯥꯏꯕ ꯇꯥꯔꯦ, ꯁꯦꯜꯁ ꯐꯤꯒꯔ ꯁꯨꯝ ꯌꯦꯡꯕ ꯀꯥꯟꯗ꯫ ꯑꯗꯨꯅ ꯍꯥꯏꯔꯤꯕ ꯒꯥꯔꯤꯁꯤ ꯑꯗꯨꯝ ꯀꯟꯁꯤꯗꯔ ꯇꯧꯕꯗ ꯑꯗꯣꯝꯗ ꯀꯩꯁꯨ ꯈꯨꯗꯣꯡ ꯊꯤꯅꯤꯡꯉꯥꯏ ꯀꯩꯁꯨ ꯂꯩꯇꯦ꯫ ꯑꯗꯣꯝꯗ ꯃꯦꯟꯇꯦꯅꯦꯟꯁꯀꯤꯗ ꯀꯩꯝꯇ ꯋꯥꯅꯤꯡꯉꯥꯏꯁꯨ ꯂꯩꯇꯦ, ꯂꯣꯏꯅꯃꯛ ꯐꯔꯦ ꯍꯥꯏꯕ ꯇꯥꯔꯦ꯫ ꯑꯗꯣ ꯍꯥꯏꯔꯤꯕ ꯒꯥꯔꯤꯁꯤ ꯀꯟꯁꯤꯗꯔ ꯇꯧꯕꯗ ꯁꯨꯡꯁꯣꯏ ꯁꯣꯏꯗꯅ ꯑꯗꯣꯝꯒꯤ ꯒꯨꯗ ꯆꯣꯏꯁ ꯍꯥꯏꯕꯗꯣ ꯁꯤꯁꯨ ꯑꯗꯨꯝ ꯑꯣꯏꯒꯅꯦꯅ ꯈꯟꯖꯩ꯫ ꯑꯗꯣ ꯑꯗꯣꯝꯅ ꯍꯥꯏꯔꯤꯕ ꯒꯥꯔꯤꯁꯤ ꯀꯟꯁꯤꯗꯔ ꯇꯧꯒꯦ ꯍꯥꯏꯔꯒꯗꯤ ꯑꯩ ꯁꯤ ꯁꯣꯔꯨꯝꯁꯤꯒꯤ ꯀꯣ ꯗꯤꯇꯦꯜꯁ ꯍꯥꯏꯕ ꯇꯥꯔꯦ, ꯗꯤꯁꯀ꯭ꯔꯤꯞꯁꯟꯗ ꯑꯗꯨꯝ ꯑꯩ ꯀꯣꯟꯇꯦꯛ ꯅꯝꯕꯔ ꯍꯥꯞꯆꯤꯟꯖꯔꯝꯃꯒꯦ꯫ ꯑꯗꯨ ꯑꯗꯨꯝ ꯂꯥꯛꯑꯒ ꯀꯣꯟꯇꯦꯛ ꯇꯧꯕꯤꯔꯣ꯫ ꯑꯗꯨꯒ ꯑꯗꯣꯝꯒꯤ ꯀꯩ ꯍꯥꯏꯇꯥꯔꯦ, ꯆꯥꯅꯕ ꯕꯖꯦꯠꯇꯨꯒꯤ ꯃꯇꯨꯡ ꯏꯟꯅ ꯍꯥꯏꯔꯤꯕ ꯃꯈꯜꯁꯤꯗ ꯑꯩꯈꯣꯏ ꯚꯦꯔꯤꯌꯟ ꯃꯌꯥꯝ ꯃꯌꯥꯝ ꯂꯩꯀꯣ, ꯑꯗꯨ ꯑꯗꯨꯝ ꯌꯦꯡꯕꯤꯔꯒ ꯀꯟꯁꯤꯗꯔ ꯇꯧꯕ ꯌꯥꯅꯤꯀꯣ꯫ ꯑꯗꯨꯒ ꯑꯗꯣ ꯉꯁꯤꯒꯤꯗꯤ ꯁ꯭ꯋꯥꯏ ꯁꯨꯝ ꯂꯣꯏꯁꯤꯟꯖꯔꯒꯦ꯫ ꯃꯌꯥꯝ ꯒꯥꯔꯤ ꯊꯧꯕꯗ ꯑꯩꯈꯣꯏꯒꯤ ꯁꯤꯠ ꯕꯦꯜꯠ ꯁꯣꯏ ꯁꯣꯏꯗꯅ ꯐꯥꯕꯤꯌꯨꯀꯣ꯫ ꯒꯥꯔꯤ ꯃꯆꯥ ꯊꯧꯔꯒꯅ ꯍꯦꯜꯃꯦꯠ ꯁꯣꯏ ꯁꯣꯏꯗꯅ ꯎꯞꯄꯤꯌꯨ꯫ ꯁ꯭ꯋꯥꯏ ꯂꯣꯏꯁꯤꯟꯖꯔꯒꯦ꯫